ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯉꯁꯤ ꯂꯣꯏꯁꯤꯟꯈꯤꯕꯒ ꯂꯣꯏꯅꯅ ꯉꯁꯤ ꯆꯠꯊꯈꯤꯕ ꯃꯤꯐꯝꯗ ꯍꯥꯎꯁꯀꯤ ꯂꯤꯗꯔꯁꯨ ꯑꯣꯏꯔꯤꯕ ꯆꯤꯐ ꯃꯤꯅꯤꯁꯇꯔ ꯑꯦꯟ ꯕꯤꯔꯦꯟꯅ ꯍꯥꯎꯁꯇ White Paper on Tackling COVID-19 Pandemicꯀꯤ paper ꯊꯝꯈꯤ꯫ ꯂꯣꯏꯅꯅ Deputy CM in charge of Finance Y ꯖꯣꯏꯀꯨꯃꯥꯔꯅ Medium Term Fiscal Policy Statement, Fiscal Policy Strategy Statement and Macroeconomic Statement and Disclosuresꯀꯤ ꯄꯦꯄꯔꯁꯨ ꯊꯝꯈꯤ꯫ ꯙꯅꯃꯟꯖꯨꯔꯤ ꯀꯣꯂꯦꯖꯀꯤ ꯑꯄꯨꯟꯕ DM Commerce of Science, Arts ꯑꯃꯗꯤ ꯀꯃꯔꯁ ꯃꯍꯩꯔꯣꯏꯁꯤꯡꯕꯨ ꯂꯥꯏꯔꯤꯛ ꯇꯝꯕ ꯐꯪꯍꯜꯂꯨ ꯍꯥꯏꯗꯨꯅ ꯃꯍꯩꯔꯣꯏ ꯀꯌꯥꯅ ꯀꯣꯂꯦꯖ ꯑꯁꯤꯒꯤ ꯀꯦꯝꯄꯁ ꯃꯅꯨꯡꯗ ꯏꯔꯥꯡ ꯍꯧꯔꯛꯈ꯭ꯔꯦ꯫ ꯏꯔꯥꯡ ꯑꯗꯨꯕꯨ ꯊꯤꯡꯅꯕ ꯍꯣꯠꯅꯕꯗ ꯃꯍꯩꯔꯣꯏꯁꯤꯡ ꯑꯃꯗꯤ ꯃꯅꯤꯄꯨꯔ ꯄꯨꯂꯤꯁꯀꯤ ꯃꯥꯏꯀꯩ ꯑꯅꯤꯗ ꯑꯀꯟꯕ ꯃꯑꯣꯡꯗ ꯃꯨꯛꯅꯕ ꯊꯣꯛꯈꯤ꯫ ꯁꯦꯂꯤꯟ ꯗꯤꯖꯤꯇꯦꯜ ꯑꯃꯗꯤ NR ꯃꯦꯗꯤꯌꯥꯅ 7 MKPB Art Award 2021 ꯑꯃꯗꯤ 7 MKPB Memorial Honourable Mention 2021 ꯐꯪꯈ꯭ꯔꯕ ꯁꯥꯏꯔꯦꯝ ꯁꯩꯇ꯭ꯌꯖꯤꯠ ꯁꯤꯡ ꯑꯃꯗꯤ ꯁꯨꯏꯉꯥꯝꯊꯤꯡ ꯔꯥꯏꯉꯝꯕꯨ ꯀꯥꯟꯆꯤꯄꯨꯔꯗ ꯂꯩꯕ ꯁꯨꯏꯉꯥꯝꯊꯤꯡꯒꯤ ꯀ꯭ꯋꯥꯔꯇꯔꯗ ꯑꯆꯝꯕ ꯊꯧꯔꯝ ꯑꯃꯒ ꯂꯣꯏꯅꯅ ꯏꯀꯥꯏ ꯈꯨꯝꯅꯕ ꯎꯠꯈ꯭ꯔꯦ꯫ ꯀꯨꯝꯕꯤ ACꯒꯤ ꯃꯅꯨꯡ ꯆꯟꯅ ꯂꯩꯕ ꯁꯥꯏꯇꯣꯟ ꯒ꯭ꯔꯥꯝ ꯄꯟꯆꯥꯌꯠꯀꯤ ꯁꯥꯏꯇꯣꯟ ꯀꯩꯊꯦꯜꯗ BJP Bishnupur district ꯀꯃꯤꯇꯤꯒꯤ ꯁꯦꯀ꯭ꯔꯦꯇꯔꯤ ꯁꯅꯁꯝ ꯄ꯭ꯔꯦꯝꯆꯟꯗ꯭ꯔ ꯃꯩꯇꯩꯅ ꯁꯤꯟꯗꯨꯅ ꯁꯕꯀꯥ ꯁꯥꯊ, ꯁꯕꯀꯥ ꯕꯤꯀꯥꯁ, ꯁꯕꯀꯥ ꯕꯤꯁ꯭ꯋꯥꯁ ꯍꯥꯏꯕ ꯊꯧꯔꯝ ꯉꯔꯥꯡ ꯄꯥꯡꯊꯣꯛꯈ꯭ꯔꯦ꯫ ꯍꯧꯈꯤꯕ ꯊꯥꯒꯤ ꯇꯥꯡ 11ꯗ ꯃꯅꯤꯄꯨꯔꯒꯤ ꯃꯦꯗꯤꯌꯥ ꯈꯔꯗ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯑꯁꯤꯒꯤ ꯃꯅꯨꯡꯗ ꯂꯩꯔꯝꯕ ꯑꯁꯣꯏꯕꯁꯤꯡ ꯐꯣꯡꯂꯛꯄꯗ ꯑꯉꯛꯄ ꯐꯥꯎꯈꯤ꯫ ꯃꯔꯝ ꯑꯗꯨꯅ ꯂꯩꯉꯥꯛꯀꯤ ꯃꯥꯏꯀꯩꯗꯒꯤ ꯑꯔꯥꯟꯕ ꯇꯧꯕ ꯃꯈꯣꯏꯒꯤ ꯃꯊꯛꯇ ꯀꯔꯤ ꯇꯧꯐꯝ ꯊꯣꯛꯄꯒꯦ ꯍꯥꯏꯕꯗꯨ ꯇꯧꯍꯟꯖꯅꯤꯡꯏ ꯍꯥꯏꯅ All Kwakta Youth Development Organisation, AKYDOꯒꯤ president ꯁꯐꯤꯔꯨꯗꯤꯟ ꯕꯨꯌꯥꯝꯃꯌꯨꯝꯅ ꯀ꯭ꯋꯥꯛꯇꯥ ꯋꯥꯔꯗ ꯅꯝꯕꯔ 7ꯇ ꯂꯩꯕ AKYDOꯒꯤ ꯑꯣꯐꯤꯁꯇ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯚꯥꯔꯇꯤꯌ ꯖꯅꯇꯥ ꯌꯨꯕ ꯃꯣꯔꯆꯥ, BJYM, Bishnupur ꯗꯤꯁꯇ꯭ꯔꯤꯛꯀꯤ ꯗꯤꯁꯇ꯭ꯔꯤꯛ ꯑꯦꯛꯖꯤꯀ꯭ꯌꯨꯇꯤꯚ ꯃꯤꯇꯤꯡ ꯑꯃ ꯃꯣꯗꯤ ꯚꯕꯟ ꯃꯣꯏꯔꯥꯡꯗ ꯚꯥꯔꯇꯤꯌ ꯖꯅꯇꯥ ꯌꯨꯕ ꯃꯣꯔꯆꯥ ꯕꯤꯁꯅꯨꯄꯨꯔ ꯗꯤꯁꯇ꯭ꯔꯤꯛꯅ ꯁꯤꯟꯗꯨꯅ ꯉꯔꯥꯡ ꯄꯥꯡꯊꯣꯛꯈ꯭ꯔꯦ꯫